ꯃꯌꯥꯝꯕꯨ ꯈꯨꯔꯨꯝꯖꯔꯤ ꯉꯁꯤꯗꯤ ꯑꯩꯈꯣꯏ ꯆꯦꯒ ꯇꯧꯔꯒ ꯁꯤ ꯃꯊꯦꯜꯒ ꯆꯥꯔꯅꯤ ꯑꯩꯈꯣꯏ ꯆꯦ ꯑꯅꯧꯕ ꯑꯃ ꯌꯥꯎꯔꯦ ꯃꯥꯅ ꯁꯤꯟꯕ ꯃꯊꯦꯜ ꯉꯥꯛꯇꯅꯤꯀꯣ ꯃꯥꯅ ꯑꯩꯈꯣꯏ ꯆꯦꯅ ꯊꯣꯡꯕ ꯂꯣꯏ ꯉꯥꯛꯇꯅꯤ ꯁꯤꯜꯂꯦ ꯑꯩ ꯂꯣꯏ ꯊꯣꯡꯉꯤꯅꯤ ꯁꯤꯗ ꯄꯥꯟꯒ ꯍꯋꯥꯏꯖꯥꯔꯒ ꯈꯥꯖꯤꯡꯒ ꯊꯣꯡꯕ ꯑꯃ ꯂꯩꯔꯦ ꯈꯥꯖꯤꯡ ꯀꯥꯡꯉꯧ ꯑꯃ ꯂꯩꯔꯦ ꯃꯤꯃꯤ ꯁꯤꯡꯖꯨ ꯑꯗꯩ ꯊꯥꯡꯖꯤꯡ ꯃꯦꯠꯄ ꯑꯗꯩ ꯇꯤꯜꯍꯧ ꯕꯣꯔꯥ ꯑꯗꯩ ꯅꯥꯀꯨꯞꯄꯤ ꯕꯣꯔꯥ ꯑꯃꯅ ꯀꯩꯅꯣ ꯕꯦꯂꯦꯟꯗ꯭ꯔꯤ ꯕꯣꯔꯥ ꯕꯦꯂꯦꯟꯗ꯭ꯔꯤꯕ ꯁꯂꯥꯗ ꯂꯩ ꯍꯧꯔꯁꯤ ꯍꯧꯖꯔꯒꯦ ꯋꯥꯁꯨ ꯋꯥꯔꯦ ꯃꯇꯝ ꯅꯣꯡ ꯆꯨꯔꯦ ꯁꯠ ꯍꯧꯕꯅ ꯐꯔꯦ ꯅꯠꯇ꯭ꯔꯥ ꯍꯧꯖꯔꯒꯦ ꯃꯌꯥꯝ ꯑꯣꯀꯦ ꯏꯅꯦ ꯅꯪ ꯑꯗꯨꯝ ꯊꯣꯛꯂꯛꯑꯣ ꯑꯋꯥꯠꯄꯁꯤꯡ ꯍꯥꯏꯔꯣ ꯑꯩꯁꯨ ꯕꯣꯔꯥ ꯑꯋꯥꯠꯄ ꯂꯧꯔꯛꯇꯣꯏꯅꯤ ꯑꯩ ꯁꯣꯝ ꯅꯥꯀꯟ ꯐꯝꯒꯗꯧꯅꯦꯕ ꯑꯩ ꯕꯣꯔꯥꯁꯦ ꯑꯩ ꯅꯥꯛꯇ ꯂꯩꯅꯕ ꯍꯥꯏꯁꯦ ꯑꯩ ꯉꯁꯥꯏ ꯇꯦꯁ ꯇꯧꯕꯗ ꯁꯤ ꯀꯩꯅꯣꯁꯤ ꯌꯥꯎꯕ꯭ꯔꯥ ꯍꯧꯔꯦ ꯌꯥꯎ ꯃꯥꯜꯂꯦ ꯆꯨꯝꯃꯦ ꯑꯩ ꯅꯍꯥꯟ ꯍꯧꯔꯦ ꯍꯧꯔꯣ ꯆꯥꯕ ꯅꯨꯡꯉꯥꯏꯇꯕ꯭ꯔꯥ ꯑꯦꯛꯁꯀ꯭ꯌꯨꯁ ꯇꯧ ꯌꯥꯅꯤ ꯌꯥꯅꯤ ꯍꯥꯎꯕ ꯉꯥꯛꯇ ꯆꯦ ꯃꯦꯒꯤ ꯃꯍꯥꯎꯁꯤꯀꯣ ꯁꯣꯝꯒꯤ ꯆꯥꯛꯈꯨꯝꯁꯤꯅꯤ ꯃꯌꯥꯝꯅ ꯍꯥꯏꯅꯩꯁꯦ ꯑꯩꯁꯨ ꯑꯝꯇ ꯆꯥꯛꯈꯨꯝ ꯇꯧꯒꯦ ꯑꯩꯈꯣꯏ ꯅꯦꯅ ꯍꯦꯟꯅ ꯉꯥꯡꯇꯥꯔꯦ ꯆꯥꯛꯈꯨꯝꯗ ꯇꯧꯁꯤꯟꯒꯦ ꯃꯅꯤꯡꯗ ꯑꯩꯒꯤ ꯏꯅꯦ ꯑꯍꯟ ꯑꯃ ꯂꯩꯔꯤꯌꯦ ꯃꯥꯁꯨ ꯚꯤꯗꯤꯑꯣ ꯌꯦꯡꯉꯦ ꯀꯟꯅ ꯌꯦꯡꯉꯤꯕ ꯍꯥꯎꯋꯦ ꯏꯁꯥꯅ ꯊꯣꯡꯖꯔꯕꯅꯤꯅ ꯍꯥꯎꯋꯦ ꯈꯖꯤꯡꯁꯦ ꯑꯩ ꯍꯥꯟꯅ ꯄꯥꯏꯔꯒꯦꯅꯦ ꯏꯅꯦ ꯁꯥꯎꯕ꯭ꯔꯥ ꯁꯂꯥꯠꯇꯤ ꯄꯤꯔꯛꯎꯔꯥ ꯂꯥꯝꯒꯦꯔꯥ ꯍꯥꯞꯄꯒ ꯆꯥꯎ ꯈꯜꯂꯤꯅ ꯀꯩꯅꯣ ꯁꯤ ꯃꯅꯥꯛꯇ ꯅꯥꯀꯨꯞꯄꯤ ꯐꯦꯟ ꯊꯥꯔꯝꯃꯗꯤ ꯐꯗꯧꯅꯤ ꯁꯥꯕ꯭ꯔꯥ ꯕꯦꯂꯦꯟꯗ꯭ꯔꯤ ꯕꯣꯔꯥ ꯃꯣꯏꯒ ꯉꯁꯤꯗꯤ ꯈꯥꯖꯤꯡꯗꯦ ꯆꯥꯔꯦ ꯍꯥꯎꯕ꯭ꯔꯣ ꯍꯥꯎꯔꯦ ꯃꯣꯔꯣꯛꯁꯨ ꯌꯥꯝ ꯀꯟꯅ ꯁꯥꯗꯕꯤꯗ ꯌꯥꯝ ꯍꯥꯎꯔꯦ ꯉꯁꯤꯗꯤ ꯃꯤꯃꯤ ꯁꯤꯡꯖꯨ ꯆꯥꯗ꯭ꯔꯤ ꯃꯥꯜꯂꯦꯀꯣ ꯆꯥꯔꯦ ꯆꯥꯔꯕ ꯑꯩ ꯆꯥꯔꯦ ꯑꯩ ꯆꯥꯗ꯭ꯔꯤ ꯃꯊꯪ ꯆꯥꯔꯒꯦ ꯃꯊꯦꯜꯅ ꯌꯥꯝꯃꯟꯗꯅ ꯆꯥꯐꯝ ꯈꯪꯗ꯭ꯔꯦ ꯀꯝ ꯀꯝ ꯆꯥꯗꯣꯏꯅꯣ ꯆꯥꯕꯗꯤ ꯆꯨꯝꯃꯦ ꯃꯤꯃꯤꯁꯤꯁꯨ
좀 짜게. 그냥 짜도 짜. အဲ့ 응. ကြိုင်မှန်းမယ် 그냥 호빵이. cái gì là ngon mà cũng này mà cô chụp cái này 진짜죠? 뭐 조금만지 짜게 해도. Nó sáng đi trời. chỉ đâu sao được Nó có lòng. chắc lấy con mà khác thật Sao cái hộp gì? Của nó rồi. Nó có bao giờ rồi. lấy Đúng sao nó sao? 술라도 별로. cái gì sao vậy cái lúc mà làm sao vậy Sao chị? Đang hồng nó chặt mình. tróc tróc cái tài mà khác rồi Con tao rồi. à sang cái thật rồi Con còn chưa rồi. 이는 베타 러시 탐 비어도 맞아 에이, 왜 국전에도 후배야. 왜 이거 짜도 강진데. 응 뭐 사람이 강을 짜도. 참 자고 있다 봐 Chăm sao được. 이미 싱글레도 걔네 빨리 시를 짜. thằng gì vậy đi bộ Sẽ cái thằng đó. Không ăn thiệt rồi. tao vào
ꯑꯩꯕꯨ ꯌꯥꯝ ꯉꯝꯗ꯭ꯔꯦ ꯌꯥꯝ ꯆꯥꯔꯦ ꯉꯁꯤ ꯃꯁꯪ ꯃꯔꯥꯏꯖ ꯎꯝ ꯆꯥꯛ ꯈꯔ ꯄꯤꯔꯗꯤ ꯉꯝꯗ꯭ꯔꯒ ꯆꯥꯛ ꯊꯔꯛꯑꯣꯔꯥ ꯉꯁꯤ ꯑꯍꯥꯟꯕ ꯃꯨꯛꯕꯥꯡ ꯇꯧꯅ ꯍꯔꯥꯎꯒꯨꯝ ꯀꯩꯒꯨꯝ ꯆꯥꯛ ꯐꯅꯌꯥꯝ ꯆꯥꯁꯟꯈ꯭ꯔꯦ ꯂꯧꯁꯜꯂꯒ ꯆꯪꯉꯦ ꯃꯈꯥꯗ ꯏꯟꯖꯥꯡ ꯂꯣꯏꯔ ꯆꯞ ꯆꯥꯔꯦ ꯑꯩꯗꯤꯅꯦ ꯃꯤ ꯊꯣꯡꯕ ꯍꯦꯟꯅ ꯍꯥꯎꯋꯦꯕ ꯆꯥꯕꯁꯦ ꯑꯗꯨꯗ ꯅꯪꯗꯣ ꯇꯟꯕꯩꯅꯦ ꯆꯨꯝꯃꯦ ꯕꯣꯔꯥ ꯆꯠꯂꯒ ꯆꯥꯃꯣꯏ ꯑꯗꯨ ꯄꯤꯔꯛꯑꯣ ꯑꯩꯉꯣꯟꯗ ꯕꯣꯔꯥ ꯌꯥꯝ ꯄꯥꯝꯃꯝꯅꯦ ꯃꯥ ꯆꯥ ꯌꯥꯔꯕ ꯌꯥꯔꯦ ꯄꯦꯁꯟ ꯌꯥꯔꯕ ꯌꯥꯏ ꯂꯩꯔꯤꯗꯣ ꯆꯠꯅꯤ ꯌꯥꯏ ꯅꯪ ꯈꯥꯖꯤꯡ ꯀꯥꯡꯉꯧ ꯃꯥꯡꯍꯟꯕ ꯃꯥꯎ ꯁꯣꯏꯗꯅ ꯚꯤꯗꯤꯑꯣ ꯅꯝꯃꯝꯗ꯭ꯔꯕ ꯑꯗꯨꯝ ꯂꯣꯏꯁꯜꯂꯅꯤ ꯑꯗꯨ ꯌꯥ ꯂꯣꯏꯁꯜꯂꯛꯑꯣ ꯁꯤꯠ ꯆꯥꯔꯦ ꯃꯤ ꯃꯉꯥ ꯆꯥꯕꯅꯦ ꯑꯩ ꯆꯥꯁꯦ ꯈꯖꯤꯡꯗꯣ ꯈꯨꯕꯤ ꯊꯤꯜꯂꯦ ꯃꯣꯏꯅ ꯆꯠꯂꯦ ꯀꯩꯅꯣ ꯌꯦꯡꯕ ꯚꯤꯗꯤꯑꯣꯁꯤ ꯂꯣꯏ ꯐꯪꯕꯒꯤꯗꯃꯛꯇ ꯊꯥꯒꯠꯆꯔꯤ ꯂꯥꯏꯛ ꯁꯤꯌꯔ ꯁꯕꯁꯀ꯭ꯔꯥꯏꯕ ꯀꯃꯦꯟ ꯇꯧꯕꯤꯔꯝꯃꯣ